ꯃꯌꯥꯝ, ꯉꯁꯤꯗꯤ ꯑꯩꯈꯣꯏ ꯑꯃꯨꯛ ꯍꯤꯗꯥꯛ ꯄꯨꯗꯨꯅ ꯂꯥꯛꯆꯔꯦ꯫ ꯑꯩꯈꯣꯏ ꯍꯤꯗꯥꯛꯁꯦ, ꯁꯤꯒꯤ ꯃꯃꯤꯡꯁꯦ ꯑꯣꯏ ꯍꯤꯗꯥꯛ ꯀꯧꯋꯦ꯫ ꯑꯗꯨꯒ ꯑꯁꯤꯒꯤꯁꯦ ꯑꯩꯈꯣꯏ ꯅꯨꯡꯁꯪ ꯂꯩꯕ ꯏꯆꯤꯟ ꯏꯅꯥꯎꯁꯤꯡꯒꯤꯅꯦ꯫ ꯑꯗꯨ ꯑꯩꯈꯣꯏꯒꯤ ꯁꯤꯖꯤꯟꯅꯕꯒꯤ ꯃꯑꯣꯡ ꯃꯇꯧꯒ ꯑꯩ ꯑꯁꯨꯝ ꯍꯥꯏꯖꯔꯛꯀꯦ꯫ ꯁꯤꯁꯦ ꯃꯌꯥꯝ ꯄꯥꯝꯕꯤ ꯑꯃꯅꯤꯀꯣ, ꯃꯥꯁꯦ ꯄꯥꯝꯕꯤꯁꯦ ꯁꯤꯒ ꯑꯃ ꯍꯥꯏꯐꯦꯠ ꯃꯥꯟꯅꯕ ꯑꯃꯗꯤ ꯂꯩꯕꯅꯦꯕꯀꯣ꯫ ꯑꯗꯨꯃꯥꯏꯅ ꯁꯤ ꯄꯥꯝꯕꯤ ꯑꯃꯅꯦ ꯇꯨ ꯁꯤꯁꯦ ꯑꯩ ꯍꯦꯛꯂꯛꯏꯁꯦ꯫ ꯑꯗꯨ ꯃꯥꯏ ꯄꯥꯝꯕꯤꯁꯤꯁꯨ ꯑꯩꯈꯣꯏꯒꯤ ꯑꯁꯨꯝ ꯆꯥꯎꯋꯦꯕ ꯇꯨ ꯁꯤꯁꯦ꯫ ꯑꯗꯨ ꯁꯤꯁꯦ ꯃꯀꯥ ꯄꯥꯝꯕꯤ ꯑꯃꯅꯦ꯫ ꯑꯗꯨ ꯃꯥ ꯁꯤꯖꯤꯟꯅꯕꯩꯗꯣ ꯑꯩ ꯑꯃꯨꯛ ꯍꯥꯏꯖꯔꯛꯀꯦ꯫ ꯁꯤꯒꯤꯁꯦ ꯐꯖꯅ ꯐꯨꯠꯇꯣꯛꯄꯤꯔꯒ ꯍꯤꯒꯥ ꯌꯩꯔꯁꯨ ꯌꯥꯏ꯫ ꯑꯗꯨꯒ ꯑꯩꯈꯣꯏ ꯃꯅꯤꯟ ꯑꯣꯏꯅ ꯂꯧꯔꯒ ꯁꯨꯝ ꯀꯣꯟ ꯑꯃꯗ ꯍꯩꯗꯣꯛꯑꯒ ꯁꯨꯝ ꯃꯅꯤꯟ ꯑꯣꯏꯅ ꯐꯨꯍꯜꯂꯁꯨ ꯌꯥꯏꯀꯣ꯫ ꯑꯗꯨ ꯑꯩꯈꯣꯏ ꯅꯨꯡꯁꯪ ꯏꯒꯨꯝꯕ ꯇꯥꯕ ꯈꯣꯠꯄꯗꯣ ꯌꯥꯝ ꯐꯩ ꯍꯥꯏꯌꯦ꯫ ꯑꯗꯨ ꯃꯌꯥꯝꯁꯨ ꯇ꯭ꯔꯥꯏ ꯇꯧꯕꯤꯌꯣ꯫ ꯑꯗꯨꯒ ꯃꯥꯒꯤ ꯀꯥꯟꯅꯕ ꯑꯃꯅ ꯀꯩꯅꯣ, ꯑꯩꯈꯣꯏ ꯑꯉꯥꯡ ꯂꯣꯛ ꯈꯨꯂꯥꯏ ꯇꯧꯕ ꯀꯩꯅꯣꯗꯣ, ꯊꯕꯥꯛ ꯈꯦꯕꯒꯨꯝꯕ ꯑꯗꯨꯁꯨ ꯑꯩꯈꯣꯏ ꯃꯇꯦꯛ ꯑꯃ ꯁꯨꯃꯥꯏꯅ ꯁꯨꯝꯕ ꯃꯇꯦꯛ ꯑꯃ ꯁꯨꯝ ꯀꯛꯊꯠꯄꯤꯔꯒ ꯍꯥꯏꯇꯥꯔꯦ, ꯖꯟꯇ꯭ꯔ ꯌꯥꯟꯕꯒꯤ ꯃꯑꯣꯡꯗ ꯑꯁꯨꯝ ꯅꯣꯡ ꯅꯤꯅꯤ ꯌꯥꯟꯕꯁꯨ ꯌꯥꯝ ꯐꯩꯀꯣ, ꯌꯥꯝ ꯐꯩ ꯍꯥꯏꯌꯦ꯫ ꯑꯗꯨꯁꯨ ꯃꯌꯥꯝꯁꯨ ꯑꯗꯨꯝ ꯌꯥꯎꯔꯗꯤ ꯇ꯭ꯔꯥꯏ ꯇꯧꯕꯤꯔꯝꯃꯣ꯫ ꯑꯗꯨꯒ ꯃꯅꯝꯁꯨ ꯌꯥꯝ ꯅꯨꯡꯁꯤ ꯃꯌꯥꯝ ꯁꯤꯁꯦ꯫ ꯀꯔꯤ ꯃꯅꯝꯅꯣ ꯍꯥꯏꯕꯗꯤ ꯑꯩꯁꯨ ꯍꯥꯏꯕ ꯉꯝꯗ꯭ꯔꯦ꯫ ꯃꯅꯝꯗꯤ ꯌꯥꯝ ꯅꯨꯡꯁꯤ꯫ ꯑꯗꯣ ꯍꯥꯏꯐꯦꯠ ꯃꯥꯟꯅꯕꯗꯁꯨ ꯁꯨꯝ ꯏꯆꯤꯟ ꯏꯅꯥꯎꯁꯤꯡꯅ ꯊꯤꯕ ꯃꯇꯝꯗꯁꯨ ꯃꯅꯝꯗꯁꯨ ꯁꯨꯝ ꯈꯪꯕ ꯌꯥꯏꯀꯣ꯫ ꯃꯅꯝ ꯌꯥꯝ ꯅꯨꯡꯁꯤ꯫ ꯑꯗꯨꯒ ꯃꯥꯒꯤ ꯃꯁꯛ ꯃꯑꯣꯡꯁꯦ ꯃꯌꯥꯝ ꯃꯨꯟꯅ ꯌꯦꯡꯕꯤꯌꯣ꯫ ꯇꯨ ꯁꯤꯒꯤꯁꯦ꯫ ꯇꯨ ꯁꯤꯒꯤ ꯃꯥꯏ ꯃꯇꯣꯟꯒꯁꯦ ꯁꯨꯃꯥꯏꯅ ꯇꯧꯏꯀꯣ꯫ ꯇꯨ ꯃꯇꯣꯟꯁꯦ꯫ ꯑꯗꯨꯒ ꯃꯥꯏ ꯃꯔꯨꯗꯨꯁꯨ ꯑꯩꯈꯣꯏꯒꯤ ꯌꯥꯝ ꯐꯩꯀꯣ꯫ ꯃꯔꯨꯗꯨꯁꯨ ꯑꯣꯏꯔꯁꯨ ꯌꯥꯏ꯫ ꯌꯥꯔꯗꯤ ꯁꯨꯝ ꯑꯅꯤꯃꯛ ꯁꯨꯝ ꯀꯣ, ꯄꯥꯝꯕꯤꯁꯨ ꯃꯔꯨꯁꯨ ꯌꯥꯏ꯫ ꯑꯗꯣ ꯑꯩ ꯁꯕꯁꯀ꯭ꯔꯥꯏꯕꯔꯅ ꯍꯥꯏꯔꯛꯄꯗꯤ ꯌꯥꯝ ꯀꯨꯏꯔꯦꯕꯀꯣ ꯃꯌꯥꯝ꯫ ꯑꯗꯣ ꯑꯩ ꯁꯤꯒꯤ ꯃꯔꯝꯗꯁꯨ ꯑꯩꯁꯨ ꯊꯣꯏꯅ ꯈꯪ ꯍꯩꯕ ꯃꯤ ꯀꯔꯤꯝꯇ ꯅꯠꯆꯗꯦ꯫ ꯑꯗꯣ ꯑꯩ ꯁꯕꯁꯀ꯭ꯔꯥꯏꯕꯔꯅ ꯍꯥꯏꯔꯛꯄꯗꯨꯗ ꯑꯩ ꯅꯨꯡꯉꯥꯏꯇꯗꯅ ꯑꯩꯅ ꯁꯨꯝ ꯊꯤꯖꯕ ꯃꯇꯝꯗ ꯉꯁꯤꯗꯤ ꯐꯪꯉꯦ꯫ ꯑꯗꯨꯅ ꯑꯩ ꯁꯕꯁꯀ꯭ꯔꯥꯏꯕꯔ ꯍꯥꯏꯔꯛꯄ ꯏꯆꯤꯟ ꯏꯅꯥꯎꯗꯨꯅꯁꯨ ꯌꯥꯝ ꯊꯦꯡꯅ ꯍꯥꯏꯕꯤꯔꯛꯑꯦ ꯍꯥꯏꯅꯁꯨ ꯋꯥꯔꯧꯕꯤꯅꯣ꯫ ꯍꯥꯏꯗꯤ ꯁꯤꯁꯦ ꯊꯤꯕ ꯑꯗꯒꯤ ꯑꯩꯈꯣꯏꯅ ꯑꯣꯏ ꯍꯤꯗꯥꯛ ꯍꯥꯏꯔꯒ ꯍꯦꯛꯇ ꯃꯁꯛ ꯈꯪꯕ ꯅꯠꯇꯕꯅꯤꯅ ꯊꯤꯕꯁꯨ ꯌꯥꯝ ꯋꯥꯕ ꯍꯥꯏꯇꯥꯔꯦ꯫ ꯑꯗꯨꯅ ꯑꯩꯅ ꯑꯩꯈꯣꯏ ꯈꯪꯅ ꯆꯥꯟꯅꯕ ꯂꯩꯕꯁꯤꯡꯗꯁꯨ ꯄꯥꯎ ꯅꯨꯡꯒ ꯇꯧꯔꯀꯥꯟꯗ ꯑꯁꯨꯝ ꯈꯪꯕ ꯂꯩꯕ꯭ꯔꯥ ꯈꯣꯠꯂ ꯑꯍꯜ ꯂꯃꯟꯁꯤꯡꯗ ꯑꯁꯨꯝ ꯍꯪꯕꯗ, ꯑꯗꯨ ꯉꯁꯤꯗꯤ ꯗꯥꯎ ꯌꯥꯕ ꯍꯥꯏꯇꯥꯔꯦ꯫ ꯑꯗꯨ ꯉꯁꯤꯗꯤ ꯊꯦꯡꯅꯔꯦ꯫ ꯑꯗꯨꯅ ꯏꯆꯤꯟ ꯏꯅꯥꯎ ꯃꯌꯥꯝꯁꯤꯡꯗ ꯎꯠꯆꯔꯛꯄꯅꯦ꯫ ꯑꯗꯨ ꯏꯆꯤꯟ ꯏꯅꯥꯎ ꯁꯨꯝ ꯑꯩꯈꯣꯏ ꯄꯥꯏꯜꯁ ꯅꯨꯡꯁꯪ ꯅꯥꯕ ꯈꯣꯠꯄ ꯌꯥꯎꯔꯗꯤ ꯑꯁꯨꯝ ꯀꯥꯟꯅꯒꯅꯤ ꯈꯜꯂꯦ꯫ ꯑꯗꯨ ꯌꯦꯡꯕꯤꯌꯣ꯫ ꯑꯗꯨ ꯃꯌꯥꯝ ꯇꯨ ꯁꯤ ꯃꯥꯏ ꯃꯁꯛꯁꯦ ꯌꯦꯡꯉꯣ꯫ ꯑꯩ ꯐꯖꯅ ꯃꯇꯣꯟꯗꯒꯤ ꯐꯖꯅ ꯎꯠꯆꯔꯛꯀꯦꯀꯣ, ꯇꯞꯅ ꯁꯨꯝ꯫ ꯃꯁꯛ ꯈꯪꯕ꯭ꯔꯥ ꯌꯦꯡꯕꯤꯌꯣ꯫ ꯑꯗꯨꯒ ꯑꯁꯤꯁꯦ ꯄꯥꯝꯕꯤ ꯑꯃꯅꯦꯕꯀꯣ꯫ ꯇꯨ ꯁꯤꯁꯦ ꯇꯨ ꯃꯥꯏ ꯃꯑꯣꯡꯁꯤꯁꯨ꯫ ꯃꯅꯝꯗꯤ ꯌꯥꯝ ꯅꯨꯡꯁꯤꯕꯅꯦ꯫ ꯃꯌꯥꯝꯅ ꯁꯤꯒ ꯃꯥꯟꯅꯕꯁꯨ ꯑꯃꯗꯤ ꯂꯩꯕꯅꯦ꯫ ꯑꯗꯨ ꯃꯅꯝꯗꯁꯨ ꯁꯨꯝ ꯈꯪꯕ ꯌꯥꯏ꯫ ꯑꯗꯨ ꯀꯔꯤꯒꯨꯝꯕ ꯑꯁꯨꯝ ꯁꯤꯖꯤꯟꯅꯅꯤꯡꯕ, ꯑꯗꯨ ꯊꯤꯕ ꯋꯥꯕ ꯏꯆꯤꯟ ꯏꯅꯥꯎꯁꯤꯡꯒꯤ ꯑꯣꯏꯅꯗꯤ ꯀꯃꯦꯟꯗ ꯁꯨꯝ ꯍꯥꯏꯕꯤꯔꯝꯃꯣ꯫ ꯑꯩ ꯃꯇꯦꯡ ꯑꯁꯨꯝ ꯇꯧꯖꯒꯦꯀꯣ꯫ ꯐꯔꯦ ꯃꯌꯥꯝ, ꯑꯗꯨꯗꯤ ꯉꯁꯤꯒꯤꯗꯤ ꯁ꯭ꯋꯥꯏ ꯃꯇꯥꯡꯁꯤꯗ ꯁꯨꯝ ꯂꯣꯏꯁꯤꯟꯖꯔꯒꯦ꯫ ꯑꯩꯈꯣꯏ ꯆꯦꯅꯦꯜꯁꯦ ꯅꯨꯡꯁꯤꯕꯤꯗꯨꯅ ꯂꯥꯏꯛ, ꯁꯕꯁꯀ꯭ꯔꯥꯏꯕꯁꯨ ꯇꯧꯁꯤꯟꯕꯤꯔꯝꯃꯣ꯫ Thank you ꯃꯌꯥꯝ꯫